ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯋꯥꯔꯤ ꯃꯆꯥ ꯑꯃꯈꯛ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ, ꯃꯇꯝ ꯑꯃꯗ ꯅꯤꯡꯊꯧ ꯑꯃ ꯄꯥꯜꯂꯝꯃꯤ꯫ ꯋꯥꯔꯤ ꯃꯆꯥ ꯑꯁꯤꯒꯤ ꯑꯏꯕ ꯏꯟꯗꯤꯌꯥꯟ ꯔꯥꯏꯇꯔ ꯒꯨꯔꯨ ꯔꯕꯤꯟꯗ꯭ꯔꯅꯥꯊ ꯇꯦꯒꯣꯔ꯫ ꯋꯥꯔꯤ ꯃꯆꯥ ꯑꯁꯤꯕꯨ ꯃꯅꯤꯄꯨꯔꯤꯗ ꯍꯟꯗꯣꯛꯄꯤꯕ ꯀꯨꯂꯗꯕꯖ ꯀꯣꯟꯁꯝ꯫ ꯍꯧꯖꯤꯛ ꯇꯥꯃꯤꯟꯅꯔꯁꯤ ꯃꯌꯥꯝꯒꯤ ꯉꯥꯏꯍꯥꯛ ꯄꯣꯊꯥꯅꯅꯕꯒꯤꯗꯃꯛ ꯉꯁꯤ ꯑꯃꯨꯛ ꯄꯨꯗꯨꯅ ꯂꯥꯛꯆꯔꯤꯕ ꯑꯅꯧꯕ ꯋꯥꯔꯤ ꯃꯆꯥ, ꯃꯇꯝ ꯑꯃꯗ ꯅꯤꯡꯊꯧ ꯑꯃ ꯄꯥꯜꯂꯝꯃꯤ꯫ ꯊꯥꯏꯅ ꯃꯃꯥꯡꯉꯩꯗ ꯅꯤꯡꯊꯧ ꯑꯃ ꯂꯩꯔꯝꯃꯤ꯫ ꯑꯩꯈꯣꯏꯅ ꯑꯉꯥꯡ ꯑꯣꯏꯔꯤꯉꯩꯗ ꯐꯨꯡꯒꯥ ꯋꯥꯔꯤ ꯌꯥꯝꯅ ꯇꯥꯔꯛꯏ꯫ ꯊꯥꯏꯅ ꯃꯃꯥꯡꯉꯩꯗ ꯅꯤꯡꯊꯧ ꯑꯃ ꯄꯥꯜꯂꯝꯃꯤ ꯍꯥꯏꯕ ꯋꯥꯍꯩꯁꯤꯡ ꯑꯁꯤꯅ ꯋꯥꯔꯤꯒꯤ ꯑꯍꯧꯕ ꯑꯣꯏꯒꯜꯂꯤ꯫ ꯅꯤꯡꯊꯧ ꯑꯗꯨꯒꯤ ꯃꯃꯤꯡ ꯀꯔꯤꯅꯣ, ꯀꯔꯤ ꯂꯝꯒꯤ ꯅꯤꯡꯊꯧꯅꯣ ꯍꯥꯏꯕꯒꯤ ꯋꯥꯍꯪ ꯀꯅꯥ ꯑꯃꯠꯇꯅ ꯍꯪꯅꯗꯦ꯫ ꯅꯤꯡꯊꯧ ꯑꯃ ꯄꯥꯜꯂꯝꯃꯤ ꯍꯥꯏꯅ ꯍꯧꯕꯗꯨꯗ ꯋꯥꯔꯤ ꯑꯗꯣ ꯇꯥꯅꯤꯡꯕꯒꯤ ꯃꯌꯥꯏꯅ ꯄꯨꯝꯊꯨꯝ ꯊꯨꯝꯍꯠꯈꯤꯗꯨꯅ ꯅꯤꯡꯊꯧ ꯑꯗꯨꯒꯤ ꯃꯃꯤꯡ ꯑꯃꯗꯤ ꯃꯍꯥꯛꯅ ꯂꯩꯔꯤꯕ ꯂꯝ ꯑꯗꯨꯒꯤ ꯃꯔꯝꯗ ꯆꯍꯤ 7 ꯁꯨꯔꯕ ꯅꯨꯄꯥꯃꯆꯥ ꯑꯃꯅ ꯀꯔꯝꯅ ꯍꯪꯅꯤꯡꯂꯨꯒꯅꯤ? ꯑꯗꯨꯕꯨ ꯃꯇꯝ ꯑꯁꯤꯒꯤ ꯂꯥꯏꯔꯤꯛ ꯄꯥꯕ ꯃꯤꯁꯤꯡ ꯑꯁꯤꯅꯗꯤ ꯋꯥꯔꯤ ꯑꯃ ꯍꯦꯛꯇ ꯍꯥꯏꯖꯤꯟꯕꯁꯦ ꯄꯥꯝꯅꯗ꯭ꯔꯦ꯫ ꯋꯥꯔꯤ ꯑꯃ ꯇꯥꯕ ꯃꯇꯝꯗ ꯄꯪꯇꯥꯗ ꯇꯥꯁꯤꯟꯕꯒꯤ ꯊꯕꯛꯇꯣ ꯌꯥꯗ꯭ꯔꯦ꯫ ꯅꯤꯡꯊꯧ ꯑꯃ ꯂꯩꯔꯝꯃꯤ ꯍꯦꯛ ꯍꯥꯏꯔꯨꯕꯗ ꯀꯔꯝꯕ ꯅꯤꯡꯊꯧꯅꯣ ꯍꯥꯏꯕꯒꯤ ꯋꯥꯍꯪ ꯑꯃ ꯍꯦꯛꯇ ꯊꯣꯔꯛꯀꯅꯤ꯫ ꯃꯌꯦꯛ ꯁꯦꯡꯗꯕ ꯌꯥꯗ꯭ꯔꯦ꯫ ꯑꯗꯨꯅ ꯋꯥꯔꯤ ꯂꯤꯕ ꯃꯤꯁꯤꯡꯅ ꯃꯇꯝ ꯑꯃꯗ ꯅꯤꯡꯊꯧ ꯑꯃ ꯄꯥꯜꯂꯝꯃꯤ ꯍꯥꯏꯅ ꯍꯧꯕꯁꯦ ꯁꯨꯡꯆꯠ ꯆꯠꯅꯗ꯭ꯔꯦ꯫ ꯃꯌꯦꯛ ꯁꯦꯡꯅ ꯋꯥꯔꯤ ꯑꯗꯣ ꯍꯧꯕ ꯇꯥꯏ꯫ ꯃꯇꯝ ꯑꯃꯗ ꯅꯤꯡꯊꯧ ꯑꯃ ꯂꯩꯔꯝꯃꯤ꯫ ꯃꯍꯥꯛꯀꯤ ꯃꯃꯤꯡ ꯑꯖꯥꯠꯁꯨꯇ꯭ꯔ ꯀꯧꯏ꯫ ꯃꯇꯝ ꯑꯁꯤꯒꯤ ꯑꯄꯥꯕ ꯃꯤꯁꯤꯡꯒꯤ ꯃꯐꯝꯗꯗꯤ ꯑꯁꯨꯝꯅ ꯋꯥꯔꯤ ꯍꯧꯕꯁꯤꯁꯨ ꯑꯃꯨꯛ ꯌꯥꯗ꯭ꯔꯤ꯫ ꯑꯖꯥꯠꯁꯇ꯭ꯔꯨ ꯍꯦꯛ ꯍꯥꯏꯕꯗ ꯀꯔꯝꯕ ꯑꯖꯥꯠꯁꯇ꯭ꯔꯨꯅꯣ, ꯀꯔꯝꯕ ꯅꯤꯡꯊꯧꯅꯣ ꯍꯥꯏꯕꯒꯤ ꯋꯥꯍꯪ ꯑꯃꯨꯛ ꯊꯣꯔꯛꯏ꯫ ꯁꯥꯏꯟꯇꯤꯐꯤꯛ ꯑꯣꯏꯕ ꯃꯤꯠꯌꯦꯡꯗ ꯆꯤꯡꯁꯤꯟꯅꯔꯛꯂꯤ꯫ ꯑꯩꯈꯣꯏꯅ ꯑꯉꯥꯡ ꯑꯣꯏꯔꯤꯉꯩꯗꯗꯤ ꯋꯥꯔꯤ ꯑꯃꯒꯤ ꯑꯆꯨꯝ ꯑꯔꯥꯟ ꯀꯅꯥ ꯑꯃꯠꯇꯅ ꯊꯤꯅꯗꯦ꯫ ꯋꯥꯔꯤ ꯑꯗꯨꯒꯤ ꯅꯨꯡꯉꯥꯏꯕ ꯃꯍꯥꯎ ꯑꯗꯨꯇꯪ ꯆꯨꯞꯂꯒ ꯂꯣꯏꯔꯦ꯫ ꯋꯥꯔꯤ ꯈꯨꯗꯤꯡꯃꯛ ꯑꯆꯨꯝꯕ ꯑꯣꯏꯔꯕꯣꯏꯇ ꯈꯜꯂꯤ꯫ ꯑꯗꯨꯕꯨ ꯉꯁꯤꯗꯤ ꯅꯤꯡꯊꯧ ꯑꯃ ꯂꯩꯔꯝꯃꯤ ꯍꯥꯏꯕ ꯋꯥꯍꯩ ꯄꯔꯦꯡ ꯑꯁꯦ ꯍꯦꯛ ꯍꯥꯏꯔꯛꯄꯗ, ꯋꯥꯍꯩ ꯄꯔꯦꯡ ꯑꯁꯦ ꯁꯨꯒꯥꯏꯅ ꯇꯥꯛꯅꯅꯕ ꯍꯣꯠꯅꯕꯗ ꯂꯃꯥꯏ ꯀꯌꯥ ꯁꯟꯗꯣꯛꯅ ꯏꯗꯕ ꯌꯥꯔꯛꯇ꯭ꯔꯦ꯫ ꯅꯤꯡꯊꯧ ꯑꯃ ꯂꯩꯔꯝꯃꯤ꯫ ꯀꯣꯜꯀꯇꯥꯗ ꯅꯣꯡꯃ ꯅꯨꯡꯊꯤꯜ ꯑꯃ ꯋꯥꯔꯤ ꯇꯥꯈꯤꯕꯗꯣ ꯑꯩ ꯇꯁꯦꯡꯅ ꯅꯤꯡꯁꯤꯡꯂꯤ꯫ ꯃꯇꯝ ꯑꯗꯣ ꯅꯣꯡ ꯂꯦꯞꯇꯅ ꯆꯨꯈꯤ, ꯅꯨꯡꯁꯤꯠꯁꯨ ꯁꯤꯠꯈꯤ꯫ ꯃꯌꯣꯜ ꯑꯃꯗꯣ ꯏꯁꯤꯡ ꯊꯨꯝꯖꯤꯜꯂꯛꯈꯤ꯫ ꯑꯩꯈꯣꯏꯒꯤ ꯂꯩꯔꯛꯇꯣ ꯏꯁꯤꯡꯅ ꯈꯨꯎ ꯌꯧꯈꯤ꯫ ꯑꯩꯕꯨ ꯇ꯭ꯌꯨꯁꯟ ꯇꯧꯗꯨꯅ ꯂꯥꯏꯔꯤꯛ ꯇꯝꯕꯤꯕ ꯑꯣꯖꯥꯗꯣ ꯂꯥꯛꯂꯔꯣꯏ ꯍꯥꯏꯕꯁꯦ ꯑꯩꯒꯤ ꯋꯥꯈꯜꯅꯤ꯫ ꯂꯥꯛꯀꯗ꯭ꯔꯥ ꯂꯥꯛꯂꯣꯏꯗ꯭ꯔꯥ ꯍꯥꯏꯕꯒꯤ ꯋꯥꯈꯜꯗ ꯄꯨꯛꯅꯤꯡ ꯑꯁꯦ ꯂꯩꯇꯥꯔꯝꯗꯦ꯫ ꯆꯨꯔꯤꯕ ꯅꯣꯡꯂꯤꯛꯁꯤꯡ ꯑꯗꯨꯗ ꯂꯦꯞꯇꯅ ꯌꯦꯡꯂꯝꯃꯤ꯫ ꯅꯣꯡ ꯈꯖꯤꯛꯇꯪ ꯄꯥꯊꯔꯛꯄ ꯃꯇꯝꯗ ꯑꯩꯅ ꯃꯄꯨꯒꯤ ꯃꯤꯡꯈꯩ ꯁꯣꯜꯂꯗꯨꯅ ꯍꯥꯏꯖꯔꯝꯃꯤ, "ꯍꯦ ꯇꯥꯏꯕꯪꯒꯤ ꯃꯄꯨ, ꯄꯨꯡ 7 ꯇꯥꯗ꯭ꯔꯤꯕ ꯐꯥꯎꯕꯗꯤ ꯅꯣꯡ ꯑꯁꯦ ꯂꯦꯞꯇꯅ ꯍꯩꯊꯕꯤꯈꯣ꯫" ꯇ꯭ꯌꯨꯇꯔ ꯑꯗꯨꯅ ꯑꯩꯒꯤ ꯂꯩꯐꯝ ꯑꯗꯨꯗ ꯂꯥꯛꯄꯗ ꯊꯤꯡꯕꯤꯒꯗꯧꯔꯤꯕꯁꯦ ꯅꯣꯡ ꯅꯠꯇꯅ ꯑꯇꯩ ꯀꯅꯥ ꯑꯃꯠꯇ ꯂꯩꯇꯦ꯫ ꯌꯣꯠ ꯀꯨꯝꯂꯕ ꯃꯍꯥꯛꯀꯤ ꯑꯆꯦꯠꯄ ꯈꯨꯠꯄꯥꯏ ꯑꯗꯨꯗꯒꯤ ꯅꯥꯟꯊꯣꯛꯄꯅꯤ ꯑꯩꯅ ꯄꯥꯝꯂꯤꯕꯁꯤ꯫ ꯑꯩꯅ ꯍꯥꯏꯖꯔꯤꯕꯗꯣ ꯏꯁꯣꯔꯅ ꯇꯥꯕꯤꯕ꯭ꯔꯥ ꯇꯥꯕꯤꯗꯕ꯭ꯔꯥ ꯍꯥꯏꯕꯗꯨꯗꯤ ꯈꯪꯗ꯭ꯔꯦ꯫ ꯅꯣꯡ ꯑꯗꯨꯗꯤ ꯂꯦꯞꯄ ꯂꯩꯇꯅ ꯆꯨꯊꯔꯛꯂꯝꯃꯤ꯫ ꯑꯣ, ꯀꯔꯤꯅꯣꯅꯦ ꯂꯥꯛꯂꯦꯗꯅ ꯇꯧꯔꯤꯁꯦ? ꯄꯨꯡꯁꯤꯡ ꯆꯞ ꯆꯥꯅ ꯃꯍꯥꯛ ꯂꯥꯛꯄ ꯎꯈꯤ꯫ ꯁꯥꯇꯤꯜ ꯑꯃ ꯈꯜꯂꯗꯨꯅ ꯏꯄꯥꯛꯇ ꯇꯥꯎꯊꯔꯛꯄ ꯑꯆꯧꯕ ꯀꯣꯡꯒꯣꯜ ꯑꯃ ꯐꯥꯛ ꯂꯥꯎꯅ ꯀꯥꯏꯈꯤꯕꯒꯤ ꯃꯈꯣꯜ ꯑꯃꯅ ꯊꯃꯣꯏꯗ ꯌꯩꯁꯤꯜꯂꯛꯈꯤ꯫ ꯑꯩꯒꯤ ꯊꯃꯣꯏ ꯁꯤꯡꯀꯨꯞ ꯁꯥꯅ ꯀꯥꯏꯈꯤ꯫ ꯁꯤꯔꯕ ꯃꯇꯨꯡꯗ ꯖꯣꯝꯅ ꯃꯤꯁꯤꯡ ꯑꯁꯦ ꯃꯥꯒꯤ ꯃꯥꯒꯤ ꯄꯥꯞꯀꯤ ꯃꯇꯨꯡ ꯏꯟꯅ ꯗꯟꯗꯤ ꯑꯃꯃꯝ ꯄꯤ ꯍꯥꯏ꯫ ꯑꯣꯖꯥꯒ ꯑꯩꯒꯅ ꯁꯤꯕ ꯇꯥꯔꯕꯗꯤ ꯑꯩꯅ ꯑꯣꯖꯥ ꯑꯣꯏꯔꯕ, ꯑꯗꯨꯒ ꯑꯣꯖꯥ ꯑꯁꯤꯅ ꯑꯩ ꯑꯣꯏꯅ ꯑꯣꯟꯊꯣꯛ ꯑꯣꯟꯁꯤꯟ ꯇꯧꯔꯕ, ꯑꯗꯨ ꯑꯣꯏꯔꯕꯗꯤ ꯅꯨꯡꯉꯥꯏꯅꯤꯗ꯫ ꯃꯍꯥꯛꯄꯨ ꯍꯦꯛ ꯎꯕꯗ ꯑꯩꯅ ꯊꯨꯅꯃꯛ ꯏꯃꯥꯒꯤ ꯀꯥꯗ ꯆꯦꯟꯁꯤꯜꯂꯝꯃꯤ꯫ ꯃꯩꯅ ꯉꯥꯟꯅ ꯊꯥꯜꯂꯗꯨꯅ ꯏꯃꯥꯒ ꯑꯕꯣꯛꯀꯗꯣ ꯃꯥꯏꯒ ꯃꯥꯏꯒ ꯑꯣꯟꯁꯤꯟꯅꯗꯨꯅ ꯖ꯭ꯋꯥꯔ ꯁꯥꯟꯅꯔꯝꯃꯤ꯫ ꯑꯩꯅ ꯏꯃꯥꯒꯤ ꯐꯃꯨꯡꯗ ꯆꯣꯡꯁꯤꯟꯗꯨꯅ ꯍꯤꯞꯂꯨꯔꯦ꯫ ꯑꯗꯨꯒ ꯏꯃꯥꯗ ꯍꯥꯏꯈꯤ, "ꯏꯃꯥ, ꯑꯩꯈꯣꯏ ꯑꯣꯖꯥꯗꯨ ꯂꯥꯛꯂꯦ꯫ ꯑꯩꯗꯤ ꯀꯣꯛ ꯆꯤꯛꯄꯅ ꯂꯣꯏꯔꯦ, ꯑꯩ ꯂꯥꯏꯔꯤꯛ ꯇꯧꯕ ꯉꯝꯂꯔꯣꯏꯌꯦ꯫" ꯑꯁꯤꯒꯨꯝꯕ ꯑꯩꯒꯤ ꯋꯥꯔꯤꯁꯦ ꯑꯐ ꯅꯨꯡꯉꯥꯏꯒꯤ ꯋꯥꯔꯤ ꯅꯠꯇꯦ꯫ ꯄꯤꯛꯂꯤꯕ ꯁ꯭ꯀꯨꯜꯒꯤ ꯑꯉꯥꯡꯁꯤꯡꯅ ꯑꯁꯤꯒꯨꯝꯕ ꯋꯥꯔꯤ ꯑꯁꯦ ꯃꯈꯣꯏꯒꯤ ꯇꯦꯛꯁ ꯕꯨꯛꯇ ꯌꯥꯎꯔꯝꯕ ꯊꯦꯡꯅꯔꯕꯗꯤ ꯀꯔꯝ ꯇꯧꯒꯅꯤ? ꯑꯩꯅ ꯇꯧꯔꯨꯔꯤꯕ ꯊꯕꯛꯇꯣ ꯑꯐꯕꯗꯤ ꯅꯠꯇꯦ, ꯑꯗꯨꯕꯨ ꯑꯩꯅ ꯃꯥꯏ ꯄꯥꯛꯈꯤ꯫ ꯏꯃꯥꯅ ꯑꯩꯕꯨ ꯌꯦꯡꯂꯗꯨꯅ ꯍꯥꯏꯔꯛꯈꯤ, "ꯐꯔꯦ, ꯐꯔꯦ, ꯅꯁꯥ ꯅꯨꯡꯉꯥꯏꯇ꯭ꯔꯕꯗꯤ ꯇꯨꯝꯗꯨꯅ ꯂꯩꯔꯣ꯫" ꯏꯃꯥꯅ ꯑꯩꯈꯣꯏꯒꯤ ꯃꯤꯅꯥꯏꯗ ꯑꯣꯟꯁꯤꯟꯗꯨꯅ ꯍꯥꯏꯈꯤ, "ꯑꯣꯖꯥꯗꯨꯗ ꯍꯥꯏꯈ꯭ꯔꯣ, ꯉꯁꯤꯒꯤꯗꯤ ꯌꯨꯝꯗ ꯍꯜꯂꯒ ꯄꯣꯊꯥꯔꯨꯔꯣ ꯍꯥꯏꯔꯣ꯫" ꯑꯩꯕꯨ ꯇꯁꯦꯡꯅ ꯅꯥꯕꯔꯥ ꯅꯥꯗꯕꯔꯥ ꯍꯥꯏꯕꯒꯤ ꯋꯥꯈꯜ ꯑꯗꯣ ꯁꯨꯡꯈꯟ ꯈꯜꯂꯨꯕ ꯇꯧꯗꯅ, ꯏꯃꯥꯗꯣ ꯃꯥꯒꯤ ꯁꯥꯟꯅꯔꯤꯕꯗꯨꯗ ꯀꯟꯅ ꯃꯃꯥꯏ ꯑꯣꯟꯁꯤꯜꯂꯝꯃꯤ꯫ ꯃꯣꯟꯅ ꯑꯩꯒꯤ ꯀꯣꯛꯇ ꯅꯝꯁꯤꯜꯂꯒ ꯑꯩꯍꯥꯛ ꯇꯨꯃꯤꯟꯅ ꯊꯤꯛ ꯊꯤꯛ ꯅꯣꯛꯂꯝꯃꯤ꯫ ꯏꯃꯥ ꯑꯃꯁꯨꯡ ꯑꯩ ꯑꯁꯨꯝꯅ ꯇꯨꯃꯤꯟꯅ ꯄꯥꯎ ꯍꯦꯛ ꯍꯦꯛ ꯐꯥꯎꯅꯩ꯫ ꯑꯁꯤꯒꯨꯝꯕ ꯆꯍꯤ 7 ꯁꯨꯔꯕ ꯅꯨꯄꯥ ꯃꯆꯥ ꯑꯃꯅ ꯀꯌꯥꯝ ꯀꯨꯏꯅ ꯅꯥꯁꯤꯟꯅꯗꯨꯅ ꯂꯩꯕꯗꯤ ꯉꯝꯒꯗꯒꯦ? ꯃꯤꯅꯠ ꯑꯃꯔꯣꯝ ꯍꯧꯈ꯭ꯔꯕ ꯃꯇꯨꯡꯗ ꯑꯩꯅ ꯑꯕꯣꯛꯀꯤ ꯃꯅꯪꯒꯟꯗ ꯀꯣꯜꯂꯗꯨꯅ ꯍꯥꯏꯈꯤ, "ꯑꯕꯣꯛ, ꯋꯥꯔꯤ ꯑꯃꯠꯇ ꯂꯤꯕꯤꯌꯨ꯫" ꯑꯩꯅ ꯑꯕꯣꯛꯇ ꯍꯟꯖꯤꯟ ꯍꯟꯖꯤꯟ ꯍꯥꯏꯖꯈꯤ꯫ ꯏꯃꯥꯒ ꯑꯕꯣꯛꯀꯗꯤ ꯑꯩꯅ ꯉꯥꯡꯂꯤꯕꯗꯣ ꯊꯑꯣꯏ ꯋꯥꯑꯣꯏꯗꯅ ꯀꯟꯅ ꯖ꯭ꯋꯥꯔ ꯑꯗꯨꯗ ꯃꯄꯨꯛꯅꯤꯡ ꯊꯤꯡꯖꯤꯜꯂꯝꯃꯤ꯫ ꯉꯥꯏꯍꯥꯛ ꯂꯩꯔꯒ ꯏꯃꯥꯅ ꯍꯥꯏꯔꯛꯈꯤ, "ꯏꯕꯨꯡꯉꯣ, ꯑꯃꯨꯛꯇ ꯂꯥꯡꯈꯤꯅꯨ, ꯁꯥꯟꯅꯕꯁꯦ ꯍꯥꯟꯅ ꯑꯃꯨꯛꯇ ꯂꯣꯏꯁꯤꯟꯈꯤꯒꯦ꯫" ꯑꯩꯗꯤ ꯑꯩꯒꯤ ꯅꯤꯡꯉꯥꯏ ꯑꯗꯣ ꯂꯦꯞꯂꯝꯗꯦ꯫ "ꯋꯥꯔꯤ ꯂꯤꯕꯤꯌꯣ, ꯑꯕꯣꯛ!" ꯃꯈꯣꯏꯒꯤ ꯁꯥꯟꯅꯕꯗꯣ ꯂꯦꯞꯂꯒ ꯍꯌꯦꯡ ꯑꯣꯏꯅ ꯃꯈꯥ ꯆꯠꯊꯔꯣ, ꯑꯩꯒꯤ ꯋꯥꯔꯤ ꯑꯣꯏꯅ ꯂꯤꯕꯤꯔꯣ ꯑꯁꯤꯅꯤ ꯑꯩꯅ ꯇꯧꯈꯤꯕ ꯅꯤꯡꯉꯥꯏ ꯑꯗꯣ꯫ ꯀꯥꯏꯅꯊꯪꯗ ꯏꯃꯥꯗꯣ ꯖ꯭ꯋꯥꯔ ꯁꯥꯟꯅꯕ ꯂꯦꯞꯈ꯭ꯔꯦ꯫ ꯃꯍꯥꯛꯅ ꯑꯕꯣꯛꯇ ꯍꯥꯏꯔꯛꯈꯤ, "ꯃꯍꯥꯛꯀꯤ ꯑꯄꯥꯝꯕꯁꯦ ꯇꯧꯕꯤꯈ꯭ꯔꯣ꯫ ꯃꯍꯥꯛꯀꯤ ꯆꯀ꯭ꯔꯤꯁꯦ ꯑꯩ ꯈꯥꯡꯕ ꯍꯦꯛ ꯉꯝꯗꯦ꯫" ꯃꯊꯪꯒꯤ ꯅꯨꯃꯤꯠꯇꯒꯤꯗꯤ ꯑꯩꯍꯥꯛ ꯂꯥꯏꯔꯤꯛꯇ ꯃꯥꯏ ꯑꯣꯟꯁꯤꯜꯂꯒꯦ ꯈꯜꯂꯛꯄ ꯃꯤꯀꯨꯞ ꯑꯗꯨꯃꯛꯇꯗ ꯏꯃꯥꯅ ꯇ꯭ꯌꯨꯁꯟ ꯑꯣꯖꯥꯗꯣ ꯑꯃꯨꯛ ꯍꯟꯅ ꯂꯥꯛꯍꯜꯂꯔꯣꯏꯗꯕꯒꯤ ꯃꯑꯣꯡꯗ ꯋꯥ ꯉꯥꯡꯂꯛꯈꯤ꯫ ꯏꯃꯥꯅ ꯋꯥꯔꯤ ꯂꯤꯕꯒꯤ ꯑꯌꯥꯕꯗꯣ ꯍꯦꯛ ꯄꯤꯕꯤꯔꯛꯄꯒ ꯑꯩꯅ ꯑꯕꯣꯛꯀꯤ ꯃꯅꯥꯛꯇ ꯆꯦꯟꯁꯤꯟꯗꯨꯅ ꯀꯣꯜꯂꯝꯃꯤ꯫ ꯑꯩ ꯍꯔꯥꯎꯕꯅ ꯂꯣꯏꯔꯝꯃꯤ꯫ ꯑꯕꯣꯛꯄꯨ ꯍꯧꯒꯠꯍꯜꯂꯒ ꯐꯃꯨꯡꯗ ꯃꯈꯨꯠ ꯄꯥꯏꯗꯨꯅ ꯆꯤꯡꯁꯤꯜꯂꯝꯃꯤ꯫ "ꯕꯨꯕꯣꯛ, ꯍꯧꯖꯤꯛꯇꯤ ꯋꯥꯔꯤ ꯂꯤꯕꯤꯔꯣ꯫" ꯑꯕꯣꯛꯅ ꯋꯥꯔꯤ ꯍꯧꯔꯛꯏ꯫ ꯃꯇꯝ ꯑꯃꯗ ꯅꯤꯡꯊꯧ ꯑꯃ ꯂꯩꯔꯝꯃꯤ, ꯑꯗꯨꯒ ꯅꯤꯡꯊꯧ ꯑꯗꯨꯒꯤ ꯂꯩꯃ ꯔꯥꯅꯤ ꯑꯃꯁꯨ ꯂꯩꯔꯝꯃꯤ꯫ ꯑꯗꯨꯝꯅ ꯍꯧꯕ ꯋꯥꯔꯤ ꯑꯗꯣ ꯐꯔꯦ꯫ ꯅꯤꯡꯊꯧ ꯑꯗꯨꯒꯤ ꯂꯩꯃꯗꯣ ꯑꯃꯈꯛꯇꯪꯅꯤ꯫ ꯑꯩꯅ ꯇꯥꯈꯤꯕ ꯋꯥꯔꯤ ꯑꯌꯥꯝꯕꯗ ꯅꯤꯡꯊꯧꯅ ꯂꯩꯃ ꯃꯌꯥꯝ ꯑꯃ ꯊꯝꯕ ꯉꯥꯛꯇꯅꯤ꯫ ꯂꯩꯃ ꯑꯅꯤ ꯁꯨꯏ, ꯑꯍꯨꯝ ꯁꯨꯏ ꯍꯦꯛ ꯍꯥꯏꯔꯛꯄꯗ ꯑꯩꯒꯤ ꯊꯃꯣꯏꯁꯦ ꯂꯩꯇꯥꯐꯝ ꯈꯪꯗꯕ ꯑꯁꯨꯃꯛ ꯍꯧꯔꯛꯈ꯭ꯔꯕꯅꯤ꯫ ꯂꯩꯃ ꯑꯅꯤ ꯁꯨꯔꯛꯄ ꯃꯇꯝꯗ ꯂꯩꯃ ꯑꯃꯗꯨꯗꯤ ꯍꯥꯟꯅꯒꯤꯗꯣ ꯑꯗꯨꯗꯤ ꯀꯝꯗꯧꯔꯝꯒꯅꯤ? ꯑꯗꯨꯕꯨ ꯃꯁꯤꯒꯤ ꯋꯥꯐꯝ ꯑꯁꯦ ꯅꯨꯃꯤꯠꯇꯨꯒꯤ ꯋꯥꯔꯤ ꯑꯗꯨꯗꯗꯤ ꯌꯥꯎꯗ꯭ꯔꯦ꯫ ꯋꯥꯔꯤ ꯑꯗꯨꯒꯤ ꯃꯈꯥ ꯇꯥꯔꯛꯄꯗꯤ, ꯅꯤꯡꯊꯧ ꯑꯗꯣ ꯃꯆꯥꯅꯨꯄꯥ ꯑꯃꯠꯇ ꯐꯪꯖꯔꯝꯗꯦ꯫ ꯃꯆꯥꯅꯨꯄꯥ ꯂꯩꯇ꯭ꯔꯒꯕꯨ ꯀꯩꯗꯧꯏ ꯍꯥꯏꯕꯒꯦ? ꯆꯍꯤ 7ꯇꯃꯛ ꯉꯥꯏꯔꯤꯕ ꯑꯩꯒꯤ ꯋꯥꯍꯪꯅꯤ꯫ ꯃꯆꯥꯅꯨꯄꯥ ꯑꯃꯇꯪ ꯐꯪꯖꯅꯕ ꯍꯣꯠꯅꯕꯗ ꯂꯥꯏ ꯅꯤꯡꯒꯗꯔꯥ, ꯀꯔꯤ ꯇꯧꯒꯗꯒꯦ ꯍꯥꯏꯕꯒꯤ ꯐꯨꯝꯕꯪꯅꯕ ꯋꯥꯈꯜꯒ ꯂꯣꯏꯅꯅ ꯅꯤꯡꯊꯧ ꯑꯗꯣ ꯎꯃꯪꯗ ꯆꯠꯈꯤꯔꯝꯃꯤ꯫ ꯑꯩꯅ ꯎꯃꯪꯗ ꯆꯠꯄ ꯇꯥꯔꯕꯗꯤ ꯑꯩꯒꯤ ꯇ꯭ꯌꯨꯁꯟꯒꯤ ꯑꯣꯖꯥꯗꯒꯤ ꯅꯥꯟꯊꯣꯛꯅꯅꯕꯒꯤ ꯃꯔꯝ ꯑꯃꯗꯤ ꯑꯣꯏꯒꯗꯧꯔꯤꯕꯅꯤ꯫ ꯅꯤꯡꯊꯧꯅ ꯀꯣꯅꯨꯡ ꯑꯗꯣ ꯊꯥꯗꯣꯛꯇꯨꯅ ꯆꯠꯈꯤꯕ ꯃꯇꯝ ꯑꯗꯨꯗ ꯃꯆꯥꯅꯨꯄꯤ ꯑꯃꯈꯛ ꯂꯩꯍꯧꯏ꯫ ꯃꯆꯥꯅꯨꯄꯤ ꯑꯗꯣ ꯂꯩꯁꯥꯕꯤ ꯐꯥꯔꯛꯈꯤ꯫ ꯅꯤꯡꯊꯧ ꯑꯗꯣ ꯆꯍꯤ 12 ꯆꯨꯞꯅ ꯃꯆꯥꯅꯨꯄꯥ ꯐꯪꯅꯕꯅꯤ ꯍꯥꯏꯗꯨꯅ ꯎꯃꯪꯗ ꯂꯥꯏ ꯅꯤꯡꯂꯝꯃꯤ꯫ ꯃꯆꯥꯅꯨꯄꯤꯒꯤ ꯋꯥꯈꯜꯗꯤ ꯅꯣꯡꯃꯇꯁꯨ ꯈꯜꯂꯨꯗꯦ꯫ ꯅꯤꯡꯊꯧ ꯃꯆꯥꯅꯨꯄꯤ ꯑꯗꯣ ꯃꯄꯨꯡ ꯃꯔꯩ ꯐꯥꯔꯕꯤ ꯂꯩꯁꯥꯕꯤ ꯑꯃ ꯑꯣꯏꯔꯛꯂꯝꯃꯤ꯫ ꯂꯨꯍꯣꯡꯕ ꯌꯥꯕꯒꯤ ꯆꯍꯤ ꯂꯥꯟꯁꯤꯟꯈ꯭ꯔꯦ꯫ ꯑꯗꯨ ꯐꯥꯎꯕ ꯅꯤꯡꯊꯧ ꯑꯗꯣ ꯍꯜꯂꯛꯂꯝꯗꯦ꯫ ꯂꯩꯃ ꯑꯗꯣ ꯃꯊ꯭ꯋꯥꯏ ꯑꯁꯨꯛꯀꯤ ꯃꯇꯤꯛ ꯋꯥꯔꯝꯃꯤ꯫ ꯀꯞꯂ ꯀꯞꯂꯗꯨꯅ ꯃꯍꯥꯛꯅ ꯍꯥꯏ, "ꯅꯨꯡꯁꯤꯈ꯭ꯔꯕꯤ ꯏꯆꯥꯅꯨꯄꯤ ꯑꯁꯦ ꯃꯌꯨꯝ ꯄꯥꯟꯕ ꯈꯪꯂꯣꯏꯗꯧꯔꯦ꯫ ꯀꯔꯤꯅꯣ ꯑꯩꯒꯤ ꯂꯥꯏꯕꯛ ꯑꯁꯤꯗ ꯇꯝꯂꯛꯂꯤꯕꯁꯤꯕꯣ?" ꯑꯗꯨꯗꯒꯤ ꯂꯩꯃꯅ ꯃꯤ ꯈꯔ ꯊꯥꯗꯨꯅ ꯅꯤꯡꯊꯧꯒ ꯎꯅꯍꯜꯂꯝꯃꯤ꯫ ꯑꯍꯤꯡ ꯑꯃꯇꯪ ꯀꯣꯅꯨꯡꯗ ꯍꯜꯂꯛꯇꯨꯅ ꯂꯩꯔꯨꯅꯕ ꯍꯥꯏꯖꯔꯨꯅꯕꯒꯤꯗꯃꯛ ꯅꯤꯡꯊꯧꯅꯁꯨ ꯌꯥꯕꯤꯔꯛꯂꯦ꯫ ꯃꯅꯥꯏ ꯃꯁꯦꯟꯀ ꯑꯃꯠꯇ ꯌꯥꯎꯗꯅ ꯅꯤꯡꯊꯧꯅ ꯆꯥꯅꯅꯕ ꯆꯥꯛꯇꯣ ꯂꯩꯃ ꯃꯁꯥꯅ ꯊꯣꯡꯖꯔꯝꯃꯤ꯫ ꯏꯟꯁꯥꯡ ꯃꯊꯦꯜ 64 ꯊꯣꯡꯂꯝꯃꯤ꯫ ꯅꯤꯡꯊꯧ ꯑꯗꯣ ꯆꯥ ꯆꯟꯗꯜꯅ ꯁꯦꯝꯕ ꯐꯥꯜ ꯑꯃꯗ ꯐꯝꯍꯜꯂꯗꯨꯅ ꯂꯩꯃꯅ ꯅꯤꯡꯊꯧꯒꯤ ꯂꯨꯛꯂꯦꯟ ꯑꯗꯣ ꯃꯃꯥꯡꯗ ꯈꯤꯜꯂꯝꯃꯤ꯫ ꯁꯅꯥꯒꯤ ꯄꯨꯈꯝꯗ ꯆꯥꯛ ꯍꯥꯞꯄꯤ, ꯑꯗꯨꯒ ꯂꯨꯄꯥꯒꯤ ꯇꯦꯡꯀꯣꯠꯁꯤꯡꯗ ꯏꯟꯁꯥꯡ ꯍꯥꯞꯄꯤ꯫ ꯅꯤꯡꯊꯧ ꯃꯆꯥꯅꯨꯄꯤ ꯑꯗꯨꯅ ꯃꯈꯨꯠꯇ ꯋꯥꯍꯣꯡ ꯃꯇꯨꯒꯤ ꯄꯨꯃꯥꯏ ꯑꯃ ꯄꯥꯏꯗꯨꯅ ꯃꯄꯥꯒꯤ ꯊꯧꯒꯜ ꯇꯧꯅꯅꯕ ꯂꯦꯞꯂꯝꯃꯤ꯫ ꯃꯁꯛ ꯃꯇꯧ ꯐꯖꯈ꯭ꯔꯕꯤ ꯂꯩꯁꯥꯕꯤ ꯑꯗꯨꯅ ꯑꯗꯨꯝꯅ ꯂꯦꯞꯄꯗꯣ ꯎꯕꯗ ꯅꯤꯡꯊꯧ ꯑꯗꯣ ꯆꯥꯒꯅꯤ ꯊꯛꯀꯅꯤ ꯍꯥꯏꯕ ꯈꯪꯈꯤꯗ꯭ꯔꯦ꯫ ꯆꯍꯤ 12 ꯆꯨꯞꯅ ꯃꯆꯥꯅꯨꯄꯤꯒꯤ ꯃꯁꯛ ꯎꯔꯛꯈꯤꯗ꯭ꯔꯕꯅꯤ꯫ ꯅꯤꯡꯊꯧꯗꯨꯅ ꯂꯩꯃꯗꯨꯗ ꯍꯪꯂꯛꯈꯤ, "ꯂꯥꯏꯔꯦꯝꯕꯤꯒꯨꯝꯅ ꯅꯤꯡꯊꯤꯖꯔꯕꯤ ꯅꯨꯄꯤ ꯃꯆꯥꯁꯦ ꯀꯅꯥꯅꯣ? ꯀꯅꯥꯒꯤ ꯃꯆꯥꯅꯨꯄꯤꯅꯣ?" ꯂꯩꯃꯅ "ꯑꯣꯟꯊꯣꯛꯄꯅꯤꯗꯀꯣ" ꯍꯥꯏꯅ ꯈꯜꯂꯗꯨꯅ ꯃꯔꯥꯏꯕꯛꯇ ꯃꯈꯨꯠ ꯊꯝꯂꯗꯨꯅ ꯀꯞꯂꯤ ꯀꯞꯂꯤ ꯍꯥꯏꯔꯛꯈꯤ, "ꯑꯣꯟꯊꯣꯛꯄ ꯑꯩꯒꯤ ꯂꯥꯏꯕꯛꯅꯤꯗ, ꯏꯅꯤꯡꯊꯧꯅ ꯅꯁꯥꯃꯛꯀꯤ ꯅꯆꯥꯅꯨꯄꯤꯕꯨ ꯃꯁꯛ ꯈꯪꯗ꯭ꯔꯕꯀꯣ?" ꯅꯤꯡꯊꯧ ꯑꯗꯣ ꯉꯛꯄꯅ ꯂꯣꯏꯔꯝꯃꯤ꯫ ꯃꯍꯥꯛꯅ ꯍꯥꯏꯔꯛꯈꯤ, "ꯄꯤꯁꯛ ꯄꯤꯛꯍꯧꯕ ꯑꯩꯒꯤ ꯏꯆꯥꯅꯨꯄꯤ ꯑꯗꯣ ꯃꯄꯨꯡ ꯃꯔꯩ ꯐꯥꯔꯕꯤ ꯅꯨꯄꯤ ꯑꯃ ꯑꯣꯏꯔꯝꯂꯦꯗꯅ, ꯃꯁꯤꯕꯨ ꯉꯛꯇ꯭ꯔꯅꯦ?" ꯂꯩꯃꯅ ꯍꯥꯏꯔꯛꯈꯤ, "ꯀꯔꯤꯅꯣ ꯍꯥꯏꯕꯤꯔꯤꯕꯗꯨꯕꯣ? ꯆꯍꯤ 12 ꯍꯧꯈ꯭ꯔꯕꯅꯤ ꯅꯄꯥ ꯅꯆꯥ ꯎꯅꯗꯕ ꯍꯥꯏꯕꯁꯦ ꯈꯪꯕꯤꯗ꯭ꯔꯕꯔꯣ?" ꯅꯤꯡꯊꯧꯅ ꯍꯥꯏꯔꯛꯈꯤ, "ꯑꯗꯨꯕꯨ ꯀꯔꯤꯒꯤꯅꯣ ꯍꯥꯏꯕ ꯉꯁꯤ ꯐꯥꯎꯕ ꯅꯪꯅ ꯅꯆꯥꯅꯨꯄꯤꯕꯨ ꯂꯨꯍꯣꯡꯕꯤꯔꯝꯗ꯭ꯔꯤꯕꯁꯦ?" "ꯅꯍꯥꯛꯇꯤ ꯂꯩꯇꯅ," ꯂꯩꯃꯅ ꯈꯨꯝꯂꯛꯈꯤ, "ꯃꯍꯥꯛꯀꯤ ꯃꯇꯤꯛ ꯆꯥꯕ ꯅꯨꯄꯥ ꯑꯗꯣ ꯑꯩꯅ ꯀꯔꯝꯅ ꯈꯟꯕ ꯉꯝꯒꯗꯧꯔꯤꯕꯅꯣ?" ꯅꯤꯡꯊꯧ ꯑꯗꯣ ꯃꯄꯨꯛꯅꯤꯡ ꯂꯩꯇꯥꯔꯝꯗꯦ꯫ "ꯑꯩꯅ ꯍꯌꯦꯡ ꯑꯌꯨꯛ ꯌꯥꯍꯧꯔꯛꯄꯗ ꯏꯍꯥꯟ ꯍꯥꯟꯅ ꯎꯕ ꯅꯨꯄꯥ ꯑꯗꯣ ꯃꯍꯥꯛꯅ ꯍꯥꯏꯔꯛꯈꯤ, ꯑꯩꯅ ꯀꯣꯅꯨꯡꯗꯒꯤ ꯊꯣꯛꯂꯛꯄꯗ ꯅꯨꯄꯥ ꯑꯗꯨꯃꯛꯀ ꯏꯆꯥꯅꯨꯄꯤꯒ ꯂꯨꯍꯣꯡꯕꯤꯒꯅꯤ꯫" ꯅꯤꯡꯊꯧꯅ ꯋꯥꯁꯦ ꯍꯥꯏꯔꯕ ꯃꯇꯨꯡꯗ ꯅꯨꯃꯤꯗꯥꯡꯒꯤ ꯂꯨꯛꯂꯦꯜ ꯑꯗꯨꯗ ꯃꯥꯏ ꯑꯣꯟꯁꯤꯜꯂꯝꯃꯤ꯫ ꯅꯤꯡꯊꯧ ꯃꯆꯥꯅꯨꯄꯤ ꯑꯗꯨꯅ ꯍꯨꯃꯥꯏ ꯍꯨꯝꯗꯨꯅ ꯃꯄꯥꯒꯤ ꯊꯧꯒꯜ ꯇꯧꯔꯝꯃꯤ꯫ ꯆꯥꯛꯂꯦꯟ ꯆꯥꯕꯗꯣ ꯂꯣꯏꯁꯤꯜꯂꯛꯈꯤ꯫ ꯃꯊꯪꯒꯤ ꯑꯌꯨꯛꯇ ꯅꯤꯡꯊꯧꯅ ꯃꯍꯥꯛꯀꯤ ꯀꯣꯅꯨꯡꯗꯒꯤ ꯊꯣꯛꯂꯛꯄꯗ ꯃꯅꯥꯛ ꯅꯛꯄꯗ ꯂꯩꯕ ꯎꯃꯪ ꯑꯗꯨꯗ ꯕ꯭ꯔꯥꯍꯃꯟ ꯑꯃꯒꯤ ꯃꯆꯥꯅꯨꯄꯥ ꯑꯃꯈꯛ ꯁꯤꯡ ꯆꯟꯗꯨꯅ ꯂꯩꯔꯝꯕꯗꯣ ꯊꯦꯡꯅꯔꯝꯃꯤ꯫ ꯅꯨꯄꯥ ꯃꯆꯥ ꯑꯗꯨꯒꯤ ꯆꯍꯤ ꯑꯁꯤ 7 ꯅꯠꯇ꯭ꯔꯒ 8 ꯂꯣꯝꯗꯤ ꯑꯣꯏꯔꯝꯒꯅꯤ꯫ ꯅꯤꯡꯊꯧꯅ ꯍꯥꯏꯔꯛꯈꯤ, "ꯅꯨꯄꯥ ꯃꯆꯥ ꯑꯁꯤꯗ ꯑꯩꯒꯤ ꯏꯆꯥꯅꯨꯄꯤ ꯊꯥꯖꯔꯒꯅꯤ꯫" ꯅꯤꯡꯊꯧꯒꯤ ꯑꯅꯤꯡꯕꯗꯣ ꯀꯅꯥꯅꯗꯤ ꯀꯛꯄ ꯉꯝꯂꯨꯒꯅꯤ? ꯅꯨꯄꯥ ꯃꯆꯥ ꯑꯗꯣ ꯀꯧꯁꯤꯜꯂꯨꯔꯦ, ꯑꯗꯨꯒ ꯈꯨꯗꯛꯇ ꯅꯤꯡꯊꯧ ꯃꯆꯥꯅꯨꯄꯤ ꯑꯗꯨꯒ ꯂꯨꯍꯣꯡꯕꯤꯔꯦ꯫ ꯃꯇꯥꯡ ꯑꯁꯦ ꯌꯧꯔꯛꯄꯗ ꯂꯧꯁꯤꯡ ꯁꯤꯡꯕꯤ ꯑꯩꯒꯤ ꯑꯕꯣꯛꯇ ꯑꯩꯅ ꯍꯪꯂꯨꯏ, "ꯑꯗꯨꯗꯒꯤ ꯀꯩꯗꯧꯔꯕ ꯕꯣꯕꯣꯛ?" ꯇꯥꯟꯖꯥ ꯑꯗꯨꯗ ꯑꯩꯅ ꯈꯜꯂꯛꯈꯤꯕꯁꯤ, ꯀꯔꯤꯒꯨꯝꯕ ꯑꯩꯅ ꯃꯔꯥꯏꯕꯛ ꯐꯕ ꯁꯤꯡꯖꯟꯕ ꯅꯨꯄꯥ ꯑꯗꯣ ꯑꯣꯏꯔꯝꯂꯕꯗꯤꯀꯣ ꯍꯥꯏꯕ ꯋꯥꯈꯜ ꯑꯁꯤꯅꯤ꯫ ꯑꯍꯤꯡ ꯆꯨꯞꯄ ꯅꯣꯡ ꯆꯨꯕꯗꯣ ꯂꯦꯞꯂꯝꯗꯦ꯫ ꯑꯩꯒꯤ ꯐꯃꯨꯡꯒꯤ ꯅꯥꯀꯟꯗ ꯊꯥꯟꯕ ꯊꯥꯎꯃꯩ ꯑꯗꯨꯁꯨ ꯄꯤꯛꯅ ꯂꯩꯊꯔꯝꯃꯤ꯫ ꯑꯕꯣꯛꯅ ꯏꯅꯥꯛꯇ ꯐꯝꯗꯨꯅ ꯃꯥꯒꯤ ꯋꯥꯔꯤ ꯑꯗꯣ ꯂꯦꯞꯇꯅ ꯂꯤꯊꯔꯛꯈꯤ꯫ ꯃꯇꯝ ꯑꯗꯨꯗ ꯑꯩꯒꯤ ꯋꯥꯈꯜꯒꯤ ꯃꯪꯂꯥꯟꯗ ꯑꯩꯍꯥꯛ ꯏꯁꯥꯃꯛ ꯁꯤꯡꯖꯟꯕ ꯅꯨꯄꯥ ꯑꯗꯨ ꯑꯣꯟꯊꯣꯔꯛꯈꯤ꯫ ꯂꯥꯏꯔꯦꯝꯕꯤꯒꯨꯝ ꯅꯤꯡꯊꯤꯖꯔꯕꯤ ꯅꯤꯡꯊꯧ ꯃꯆꯥꯅꯨꯄꯤ ꯑꯃꯒ ꯑꯩꯒ ꯂꯨꯍꯣꯡꯕꯒꯤ ꯂꯩ ꯄꯔꯦꯡ ꯍꯨꯛꯅꯔꯛꯈꯤ꯫ ꯅꯤꯡꯊꯧ ꯃꯆꯥꯅꯨꯄꯤ ꯑꯗꯨꯒꯤ ꯃꯁꯥꯗꯣ ꯁꯅꯥꯇꯅ ꯄꯨꯝꯌꯣꯝ ꯌꯣꯝꯂꯗꯨꯅ ꯂꯩꯇꯦꯡꯂꯝꯃꯤ꯫ ꯁꯅꯥꯒꯤ ꯂꯩ, ꯁꯅꯥꯒꯤ ꯂꯤꯛꯐꯥꯡ, ꯁꯅꯥꯒꯤ ꯈ꯭ꯋꯥꯡꯌꯦꯠ ꯑꯗꯨꯒ ꯁꯅꯥꯒꯤ ꯈꯣꯡꯖꯤ, ꯃꯌꯥꯝ ꯑꯗꯨꯒꯤ ꯖꯤꯡ ꯖꯤꯡ ꯂꯥꯎꯕ ꯃꯈꯣꯜꯅ ꯄꯨꯝꯅꯤꯟ ꯅꯤꯜꯂꯝꯃꯤ꯫ ꯑꯩꯒꯤ ꯑꯕꯣꯛꯇꯣ ꯂꯥꯏꯔꯤꯛ ꯏꯕꯤ ꯑꯃ ꯑꯣꯏꯔꯝꯂꯕꯗꯤ ꯅꯤꯡꯊꯧꯒꯤ ꯃꯆꯥꯅꯨꯄꯤ ꯑꯗꯨꯒꯤ ꯃꯁꯛ ꯃꯇꯧ ꯃꯇꯤꯛ ꯃꯌꯥꯏꯁꯤꯡ ꯑꯗꯣ ꯁꯩꯊꯥꯕꯒꯤ ꯂꯣꯏꯕ ꯅꯥꯏꯔꯝꯂꯣꯏ꯫ ꯑꯍꯥꯟꯕꯗ ꯋꯥꯔꯤ ꯑꯁꯦ ꯇꯥꯕ ꯃꯤꯄꯨꯝ ꯈꯨꯗꯤꯡꯃꯛꯅ ꯑꯁꯨꯝꯅ ꯍꯪꯅꯤꯡꯂꯝꯒꯅꯤ, "ꯅꯤꯡꯊꯧ ꯑꯗꯨꯅ ꯀꯔꯤꯒꯤ ꯆꯍꯤ 12 ꯆꯨꯞꯅ ꯃꯌꯨꯝꯗ ꯍꯜꯂꯛꯈꯤꯗꯕꯅꯣ?" ꯑꯅꯤꯁꯨꯕꯗ, ꯅꯤꯡꯊꯧ ꯃꯆꯥꯅꯨꯄꯤ ꯑꯗꯣ ꯀꯔꯤꯒꯤ ꯂꯨꯍꯣꯡꯗꯅ ꯑꯁꯨꯃꯛ ꯊꯝꯕꯤꯔꯝꯂꯤꯕꯅꯣ? ꯋꯥꯍꯪꯁꯤꯡ ꯑꯁꯦ ꯃꯊꯣꯡ ꯆꯥꯗꯕ ꯋꯥꯍꯪ ꯑꯣꯏꯒꯗꯔꯥ? ꯑꯁꯤꯒꯨꯝꯕ ꯃꯈꯜꯒꯤ ꯂꯨꯍꯣꯡꯕꯁꯤꯕꯨ ꯍꯦꯛꯇ ꯌꯥꯕꯔꯅꯦ? ꯃꯤꯑꯣꯏ ꯀꯌꯥꯒꯤ ꯌꯥꯅꯤꯡꯕ ꯅꯠꯇ꯭ꯔꯒ ꯌꯥꯅꯤꯡꯗꯕꯒꯤ ꯈꯣꯟꯖꯦꯜ ꯑꯃꯠꯇ ꯊꯣꯔꯛꯈꯤꯗꯕꯔꯥ? ꯃꯗꯨꯗ ꯀꯅꯥꯁꯨ ꯀꯔꯤꯁꯨ ꯍꯥꯏꯅꯈꯤꯗ꯭ꯔꯦ꯫ ꯍꯪꯅꯤꯡꯂꯝꯕꯗꯤ ꯁꯤꯅꯤ, ꯁꯥ ꯂꯥꯟ ꯇꯝꯗꯨꯅꯇ ꯂꯥꯛꯄ ꯅꯤꯡꯊꯧ ꯃꯆꯥꯅꯨꯄꯤ ꯑꯃꯒ ꯕ꯭ꯔꯥꯍꯃꯟ ꯁꯥꯒꯩꯒꯤ ꯅꯨꯄꯥ ꯃꯆꯥ ꯑꯃꯒꯕꯨ ꯀꯔꯝꯅ ꯂꯨꯍꯣꯡꯂꯤꯕꯅꯣ? ꯃꯁꯦ ꯂꯥꯏꯔꯤꯛ ꯏꯔꯤꯕ ꯃꯤ ꯑꯗꯨꯅ ꯑꯩꯈꯣꯏꯒꯤ ꯆꯠꯅꯕꯤꯕꯨ ꯁꯤꯡꯅꯗꯨꯅ ꯏꯕ ꯑꯣꯏꯔꯝꯒꯅꯤ꯫ ꯋꯥꯔꯤ ꯑꯁꯦ ꯃꯤꯁꯤꯡꯅ ꯄꯥꯔꯒ ꯄꯥꯎꯆꯦꯗ ꯑꯏꯕ ꯆꯦꯔꯣꯜ ꯀꯌꯥ ꯁꯣꯏꯗꯅ ꯍꯥꯞꯅꯔꯛꯀꯅꯤ꯫ ꯑꯩꯅ ꯇꯥꯏꯕꯪ ꯃꯄꯨꯕꯨ ꯈꯨꯔꯨꯝꯗꯨꯅ ꯍꯥꯏꯖꯔꯤꯕꯗꯤ, ꯑꯩꯒꯤ ꯑꯕꯣꯛꯁꯦ ꯃꯊꯪꯒꯤ ꯃꯄꯣꯛꯇꯁꯨ ꯑꯕꯣꯛ ꯑꯣꯏꯅ ꯑꯁꯨꯃꯛ ꯄꯣꯛꯍꯟꯕꯤꯔꯛꯎ, ꯃꯁꯨ ꯑꯣꯏꯅ ꯑꯩꯒꯨꯝꯅ ꯄꯣꯛꯍꯟꯕꯤꯔꯛꯀꯅꯨ꯫ ꯑꯩꯅ ꯍꯔꯥꯎꯅ ꯑꯕꯣꯛꯇ ꯍꯥꯏꯈꯤ, "ꯑꯗꯨꯗꯒꯤ ꯀꯩꯗꯧꯔꯕ ꯕꯨꯕꯣꯛ?" ꯑꯕꯣꯛꯅ ꯋꯥꯔꯤ ꯃꯈꯥ ꯂꯤꯊꯔꯛꯈꯤ꯫ ꯑꯗꯨꯗꯒꯤ ꯅꯤꯡꯊꯧ ꯃꯆꯥꯅꯨꯄꯤ ꯑꯗꯨꯅ ꯃꯥꯒꯤ ꯑꯉꯥꯡ ꯑꯣꯏꯔꯤꯕ ꯃꯄꯨꯔꯣꯏꯕꯗꯣ ꯌꯥꯝꯅ ꯋꯥꯅ ꯌꯣꯛꯄꯤ ꯊꯥꯛꯄꯤꯔꯛꯈꯤ꯫ ꯑꯆꯧꯕ ꯀꯥꯇꯨꯞ ꯇꯔꯦꯠꯀꯤ ꯀꯣꯅꯨꯡ ꯑꯃ ꯁꯥꯗꯨꯅ ꯀꯣꯅꯨꯡ ꯑꯗꯨꯗ ꯂꯩꯃꯤꯟꯅꯔꯝꯃꯤ꯫ ꯋꯥꯔꯤ ꯑꯗꯣ ꯇꯥꯕꯗ ꯑꯩꯍꯥꯛ ꯅꯨꯡꯉꯥꯏꯕꯅ ꯂꯣꯏꯔꯝꯃꯤ꯫ ꯍꯤꯞꯂꯝꯕꯗꯒꯤ ꯐꯨꯛ ꯍꯧꯒꯠꯇꯨꯅ ꯐꯃꯨꯡꯗ ꯂꯩꯔꯤꯕ ꯃꯣꯟꯗꯨꯝ ꯑꯗꯣ ꯆꯦꯠꯅ ꯀꯣꯜꯂꯒ ꯍꯥꯏꯈꯤ, "ꯕꯨꯕꯣꯛ, ꯋꯥꯔꯤ ꯃꯈꯥꯗꯣ ꯌꯥꯝꯅ ꯇꯥꯅꯤꯡꯉꯦ꯫" ꯑꯕꯣꯛꯅ ꯃꯈꯥ ꯂꯤꯊꯔꯛꯈꯤ꯫ ꯑꯄꯤꯛꯄ ꯅꯨꯄꯥ ꯃꯆꯥꯗꯣ ꯁ꯭ꯀꯨꯜ ꯀꯥꯍꯟꯗꯨꯅ ꯂꯥꯏꯔꯤꯛ ꯇꯝꯍꯜꯂꯤ꯫ ꯅꯣꯡꯃ ꯅꯣꯡꯃꯒꯤ ꯑꯁꯨꯝ ꯑꯁꯨꯝ ꯍꯧꯈꯤꯗꯨꯅ ꯄꯨꯡꯀꯛ ꯆꯥꯎꯔꯕ ꯄꯥꯈꯪ ꯑꯃ ꯑꯣꯏꯔꯛꯂꯦ꯫ ꯃꯇꯝ ꯑꯗꯨꯗ ꯃꯥꯒꯤ ꯃꯃꯥꯟꯅꯕꯁꯤꯡꯅ ꯋꯥꯍꯪ ꯍꯪꯕ ꯍꯧꯅꯔꯛꯂꯝꯃꯤ, "ꯅꯪꯒ ꯂꯩꯃꯤꯟꯅꯔꯤꯕ ꯃꯁꯛ ꯃꯇꯧ ꯐꯖꯕꯤ ꯅꯨꯄꯤ ꯑꯗꯣ ꯀꯅꯥꯅꯣ?" ꯕ꯭ꯔꯥꯍꯃꯟ ꯃꯆꯥ ꯑꯗꯨꯅ ꯈꯪꯖꯕ ꯅꯠꯇꯦ, ꯅꯨꯄꯤ ꯑꯗꯨꯒ ꯃꯥꯒ ꯀꯔꯤ ꯃꯔꯤ ꯊꯣꯛꯅꯔꯤꯕꯅꯣ꯫ ꯃꯍꯥꯛꯅ ꯅꯤꯡꯁꯤꯡꯕ ꯍꯥꯏꯕꯕꯨ, ꯅꯣꯡꯃ ꯃꯍꯥꯛꯅ ꯁꯤꯡ ꯆꯜꯂꯤꯉꯩꯗ ꯈꯪꯍꯧꯗꯅ ꯊꯧꯗꯣꯛ ꯑꯃ ꯊꯣꯛꯈꯤ꯫ ꯊꯧꯗꯣꯛꯇꯣ ꯀꯔꯝ ꯍꯥꯏꯅ ꯊꯣꯛꯈꯤꯕꯅꯣ ꯍꯥꯏꯕꯗꯣ ꯃꯍꯥꯛ ꯇꯁꯦꯡꯅ ꯅꯤꯡꯁꯤꯡꯕ ꯊꯣꯛꯈꯤꯗꯔꯦ꯫ ꯑꯁꯨꯝꯅ ꯆꯍꯤ 4-5 ꯍꯧꯖꯤꯟꯈꯤꯔꯝꯃꯤ꯫ ꯑꯗꯨꯕꯨ ꯃꯃꯥꯟꯅꯕꯁꯤꯡꯅ ꯃꯉꯣꯟꯗ ꯑꯁꯨꯃꯛ ꯍꯪꯕ ꯂꯦꯞꯂꯝꯗꯦ꯫ "ꯀꯣꯅꯨꯡꯒꯨꯝꯂꯕ ꯌꯨꯝ ꯑꯗꯨꯗ ꯅꯪꯒ ꯂꯩꯃꯤꯟꯅꯔꯤꯕ ꯃꯁꯛ ꯃꯇꯧ ꯐꯖꯕꯤ ꯅꯨꯄꯤ ꯑꯗꯨꯕꯨ ꯀꯅꯥꯅꯣ?" ꯕ꯭ꯔꯥꯍꯃꯟ ꯃꯆꯥ ꯑꯗꯨꯅ ꯌꯨꯝꯗ ꯍꯜꯂꯛꯂꯒ ꯃꯊ꯭ꯋꯥꯏ ꯅꯨꯡꯉꯥꯏꯇꯅ ꯅꯤꯡꯊꯧ ꯃꯆꯥꯅꯨꯄꯤ ꯑꯗꯨꯗ ꯍꯥꯏ, "ꯅꯨꯃꯤꯠ ꯈꯨꯗꯤꯡꯒꯤ ꯁ꯭ꯀꯨꯜꯗ ꯑꯩꯒꯤ ꯏꯃꯥꯟꯅꯕꯁꯤꯡꯅ ꯑꯩꯉꯣꯟꯗ ꯑꯩꯒ ꯂꯩꯃꯤꯟꯅꯔꯤꯕ ꯅꯨꯄꯤ ꯑꯗꯣ ꯀꯅꯥꯅꯣ ꯍꯪꯉꯤ꯫ ꯑꯩꯅ ꯃꯈꯣꯏꯗ ꯄꯥꯎꯈꯨꯝ ꯑꯃꯠꯇ ꯄꯤꯕ ꯉꯝꯗ꯭ꯔꯦ꯫ ꯑꯗꯨꯅ ꯑꯩꯉꯣꯟꯗ ꯍꯧꯖꯤꯛ ꯍꯥꯏꯕꯤꯔꯣ, ꯅꯍꯥꯛ ꯑꯁꯦ ꯀꯅꯥꯅꯣ?" ꯅꯤꯡꯊꯧ ꯃꯆꯥꯅꯨꯄꯤꯗꯨꯅ ꯍꯥꯏꯔꯛꯈꯤ, "ꯉꯁꯤꯗꯤ ꯑꯩ ꯍꯥꯏꯔꯔꯣꯏ, ꯅꯣꯡꯃ ꯍꯥꯏꯔꯒꯦ꯫" ꯅꯨꯃꯤꯠ ꯈꯨꯗꯤꯡꯒꯤꯅꯤ ꯕ꯭ꯔꯥꯍꯃꯟ ꯃꯆꯥ ꯑꯗꯨꯅ ꯍꯪꯉꯤ, "ꯅꯍꯥꯛ ꯀꯅꯥꯅꯣ?" ꯅꯤꯡꯊꯧ ꯃꯆꯥꯅꯨꯄꯤꯗꯨꯅ ꯑꯁꯨꯃꯛ ꯈꯨꯝꯈꯤ, "ꯉꯁꯤꯗꯤ ꯍꯥꯏꯔꯔꯣꯏ, ꯑꯇꯣꯞꯄ ꯅꯨꯃꯤꯠ ꯑꯃꯗ ꯍꯥꯏꯔꯒꯦ꯫" ꯑꯁꯨꯝꯅ ꯆꯍꯤ 4-5 ꯑꯃꯒ ꯍꯧꯖꯤꯟꯈꯤꯔꯝꯃꯤ꯫ ꯀꯥꯏꯅꯊꯪꯗ ꯕ꯭ꯔꯥꯍꯃꯟ ꯃꯆꯥꯗꯣ ꯑꯁꯨꯛꯀꯤ ꯃꯇꯤꯛ ꯈꯪꯅꯤꯡꯕꯅ ꯂꯥꯡꯇꯛꯅꯔꯛꯂꯕꯗ, "ꯅꯪꯕꯨ ꯀꯅꯥꯅꯣ ꯍꯥꯏꯕꯗꯣ ꯉꯁꯤ ꯍꯥꯏꯗꯕ ꯇꯥꯔꯕꯗꯤ ꯑꯩ ꯐꯖꯔꯕ ꯌꯨꯝ ꯑꯁꯦ ꯉꯁꯤꯃꯛ ꯊꯥꯗꯣꯛꯇꯨꯅ ꯆꯠꯈ꯭ꯔꯒꯅꯤ꯫" ꯑꯗꯨꯗꯒꯤ ꯅꯤꯡꯊꯧ ꯃꯆꯥꯅꯨꯄꯤ ꯑꯗꯨꯅ ꯃꯍꯥꯛꯀꯤ ꯃꯄꯨꯛꯅꯤꯡ ꯑꯗꯣ ꯐꯥꯊꯕ ꯑꯣꯏꯅ ꯍꯥꯏꯔꯛꯈꯤ, "ꯍꯌꯦꯡꯗꯤ ꯁꯨꯡꯁꯣꯏ ꯁꯣꯏꯗꯅ ꯑꯩꯅ ꯍꯥꯏꯖꯔꯒꯅꯤ꯫" ꯃꯊꯪꯒꯤ ꯅꯨꯃꯤꯠꯇ ꯕ꯭ꯔꯥꯍꯃꯟ ꯃꯆꯥ ꯑꯗꯨꯅ ꯁ꯭ꯀꯨꯜꯗꯒꯤ ꯍꯦꯛ ꯍꯜꯂꯛꯄꯒ ꯅꯤꯡꯊꯧ ꯃꯆꯥꯅꯨꯄꯤ ꯑꯗꯨꯗ ꯍꯥꯏꯔꯛꯈꯤ, "ꯍꯧꯖꯤꯛꯇꯤ ꯍꯥꯏꯔꯣ, ꯅꯍꯥꯛ ꯀꯅꯥꯅꯣ ꯍꯥꯏꯕꯗꯣ?" ꯅꯤꯡꯊꯧ ꯃꯆꯥꯅꯨꯄꯤ ꯑꯗꯨꯅ ꯑꯃꯨꯛꯁꯨ ꯍꯥꯏꯔꯛꯈꯤ, "ꯍꯣꯔꯦꯟ ꯅꯨꯃꯤꯗꯥꯡ ꯆꯥꯛ ꯇꯣꯛꯂꯕ ꯃꯇꯨꯡꯗ ꯍꯥꯏꯔꯒꯦ, ꯅꯍꯥꯛꯅ ꯐꯃꯨꯡꯗ ꯆꯪꯕ ꯃꯇꯝ ꯑꯗꯨꯗ꯫" ꯕ꯭ꯔꯥꯍꯃꯟ ꯃꯆꯥ ꯑꯗꯨꯅ ꯍꯥꯏꯔꯛꯂꯝꯃꯤ, "ꯌꯥꯝꯅ ꯐꯔꯦ꯫" ꯑꯗꯨꯗꯒꯤ ꯃꯍꯥꯛꯅ ꯃꯇꯝ ꯑꯗꯣ ꯌꯧꯔꯛꯄ ꯉꯥꯏꯗꯨꯅ ꯂꯩꯈ꯭ꯔꯦ꯫ ꯑꯗꯨꯒ ꯅꯤꯡꯊꯧ ꯃꯆꯥꯅꯨꯄꯤ ꯑꯗꯨꯁꯨ ꯐꯖꯔꯕ ꯃꯍꯥꯛꯀꯤ ꯁꯅꯥ ꯃꯆꯨꯒꯤ ꯐꯃꯨꯡ ꯑꯗꯨꯗ ꯑꯉꯧꯕ ꯂꯩꯁꯤꯡ ꯆꯥꯏꯊꯣꯛꯂꯗꯨꯅ, ꯃꯅꯝ ꯅꯨꯡꯁꯤꯕ ꯊꯥꯎꯒꯤ ꯊꯥꯎꯃꯩ ꯑꯃ ꯊꯥꯜꯂꯗꯨꯅ, ꯃꯁꯝ ꯃꯅꯥ ꯀꯥꯗꯣ ꯅꯤꯡꯊꯤꯅ ꯂꯩꯇꯦꯡꯂꯗꯨꯅ, ꯖꯣꯟ ꯖꯣꯟ ꯂꯥꯎꯅ ꯆꯣꯟꯊꯕ ꯍꯤꯒꯣꯛ ꯃꯆꯨꯒꯤ ꯐꯤꯖꯦꯠ ꯑꯃ ꯁꯦꯠꯂꯗꯨꯅ ꯍꯥꯏꯈꯤꯕ ꯃꯇꯝ ꯑꯗꯣ ꯌꯧꯔꯛꯄ ꯉꯥꯏꯗꯨꯅ ꯂꯩꯈ꯭ꯔꯦ꯫ ꯅꯨꯃꯤꯗꯥꯡꯒꯤ ꯆꯥꯛꯂꯦꯟ ꯆꯥꯕ ꯃꯇꯝ ꯑꯗꯣ ꯌꯧꯁꯤꯜꯂꯛꯇꯨꯅ ꯅꯤꯡꯊꯧ ꯃꯆꯥꯅꯨꯄꯤꯒꯤ ꯃꯄꯨꯔꯣꯏꯕ ꯑꯣꯏꯔꯤꯕ ꯕ꯭ꯔꯥꯍꯃꯟ ꯃꯆꯥꯗꯣ ꯆꯥꯛ ꯆꯥꯒꯗꯕꯒꯤ ꯐꯝꯊꯔꯛꯂꯝꯃꯤ꯫ ꯆꯥꯛ ꯆꯥꯔꯤꯉꯩ ꯃꯅꯨꯡ ꯑꯗꯣ ꯃꯍꯥꯛꯀꯤ ꯃꯄꯨꯛꯅꯤꯡ ꯂꯩꯇꯥꯔꯝꯗꯦ꯫ ꯆꯥꯛ ꯇꯣꯛꯂꯕ ꯃꯇꯨꯡꯗ ꯑꯉꯧꯕ ꯂꯩꯅ ꯆꯥꯏꯊꯣꯛꯂꯕ ꯁꯅꯥ ꯃꯆꯨꯒꯤ ꯐꯃꯨꯡ ꯑꯗꯨꯗ ꯆꯪꯈ꯭ꯔꯦ꯫ ꯃꯍꯥꯛꯅ ꯍꯥꯏꯔꯛꯂꯝꯃꯤ, "ꯉꯁꯤꯗꯤ ꯀꯣꯅꯨꯡꯒꯨꯝꯅ ꯅꯤꯡꯊꯤꯖꯔꯕ ꯌꯨꯝ ꯑꯁꯤꯗ ꯂꯩꯔꯤꯕ ꯁꯛꯍꯦꯟꯕꯤ ꯅꯨꯄꯤ ꯑꯁꯦ ꯀꯅꯥꯅꯣ ꯍꯥꯏꯕꯗꯣ ꯁꯣꯏꯗꯅ ꯈꯪꯂꯒꯅꯤ꯫" ꯃꯄꯨꯔꯣꯏꯕꯅ ꯆꯥꯕꯗꯒꯤ ꯂꯦꯝꯂꯝꯕ ꯆꯥꯛ ꯑꯗꯣ ꯅꯤꯡꯊꯧ ꯃꯆꯥꯅꯨꯄꯤ ꯑꯗꯨꯅ ꯆꯥꯔꯕ ꯃꯇꯨꯡꯗ ꯃꯈꯣꯏꯒꯤ ꯇꯨꯝꯐꯝ ꯀꯥꯗ ꯆꯪꯂꯛꯂꯝꯃꯤ꯫ ꯃꯄꯨꯔꯣꯏꯕꯅ ꯍꯪꯈꯤꯕ ꯋꯥꯍꯪ ꯑꯗꯨꯒꯤ ꯄꯥꯎꯈꯨꯝ ꯄꯤꯅꯅꯕ ꯊꯧꯔꯥꯡ ꯇꯧꯔꯛꯂꯝꯃꯤ꯫ ꯃꯄꯨꯔꯣꯏꯕꯅ ꯍꯤꯞꯂꯤꯕ ꯐꯃꯨꯡ ꯑꯗꯨꯗ ꯃꯍꯥꯛꯅ ꯀꯥꯈꯠꯀꯦ ꯍꯦꯛ ꯇꯧꯕ ꯃꯤꯀꯨꯞ ꯑꯗꯨꯗ ꯎꯔꯛꯈꯤ ꯑꯆꯧꯕ ꯂꯤꯜ ꯑꯃ ꯂꯩ ꯃꯔꯛꯇꯒꯤ ꯊꯣꯔꯛꯂꯒ ꯃꯄꯨꯔꯣꯏꯕꯗ ꯆꯤꯛꯈ꯭ꯔꯦ꯫ ꯀꯨꯆꯨ ꯇꯥꯏꯐꯦꯠ ꯇꯥꯔꯗꯨꯅ ꯃꯄꯨꯔꯣꯏꯕ ꯅꯨꯄꯥ ꯑꯁꯤꯕ ꯑꯣꯏꯅ ꯐꯃꯨꯡ ꯑꯗꯨꯗ ꯇꯥꯗꯨꯅ ꯂꯩꯈ꯭ꯔꯦ꯫ ꯑꯩꯒꯤ ꯊꯕꯥꯛꯀꯤ ꯃꯤꯍꯨꯟ ꯑꯁꯦ ꯆꯞ ꯂꯦꯞꯈꯤꯕꯒꯨꯝ ꯇꯧꯏ꯫ ꯌꯥꯝꯅ ꯅꯨꯡꯁꯥ ꯊꯤꯕꯒꯤ ꯈꯣꯟꯖꯦꯜꯗ ꯑꯩꯅ ꯑꯕꯣꯛꯇ ꯍꯪꯈꯤ, "ꯑꯗꯨꯗꯒꯤ ꯀꯩꯗꯧꯈ꯭ꯔꯦ ꯕꯣꯕꯣꯛ?" ꯑꯕꯣꯛꯅ ꯍꯥꯏꯔꯛꯈꯤ, "ꯑꯗꯨꯗꯒꯤ, ꯑꯗꯨꯗꯒꯤ꯫" ꯑꯗꯨꯕꯨ ꯋꯥꯔꯤ ꯑꯗꯨꯒꯤ ꯃꯈꯥ ꯂꯤꯊꯔꯨꯕꯒꯤ ꯀꯥꯟꯅꯕꯕꯨ ꯀꯔꯤꯅꯣ? ꯑꯣꯏꯗ ꯄꯥꯗꯕꯒꯤ ꯊꯧꯗꯣꯛ ꯀꯌꯥ ꯃꯊꯪ ꯃꯊꯪ ꯍꯥꯏꯔꯛꯄ ꯌꯥꯏ꯫ ꯃꯈꯥ ꯀꯔꯤ ꯇꯥꯔꯛꯀꯗꯒꯦ ꯍꯥꯏꯕꯗꯣ ꯆꯍꯤ 7ꯀꯤ ꯅꯨꯄꯥ ꯃꯆꯥ ꯑꯃꯅꯗꯤ ꯀꯔꯝꯅ ꯈꯪꯂꯨꯒꯅꯤ? ꯑꯕꯣꯛꯀꯤ ꯃꯃꯥ ꯅꯠꯇ꯭ꯔꯒ ꯃꯕꯣꯛ ꯐꯥꯎꯕꯅ ꯈꯪꯕ ꯉꯝꯂꯔꯣꯏꯗꯕꯅꯤ꯫ ꯁꯤꯔꯕ ꯃꯇꯨꯡꯗꯕꯨ ꯀꯔꯤ ꯋꯥꯔꯤ ꯂꯩꯈꯤꯒꯅꯤ ꯍꯥꯏꯕꯗꯣ꯫ ꯑꯗꯨꯕꯨ ꯋꯥꯔꯤ ꯇꯥꯔꯤꯕ ꯑꯉꯥꯡ ꯑꯁꯤꯅ ꯆꯦꯠꯅ ꯊꯥꯖꯔꯤ, ꯋꯥꯔꯤ ꯃꯈꯥ ꯂꯩꯈꯤꯒꯅꯤ꯫ ꯁꯤꯔꯨꯕꯗꯒꯤ ꯍꯤꯡꯒꯠꯂꯛꯄꯅꯤ ꯈꯪꯗꯦ, ꯑꯃꯅꯤ ꯈꯪꯗꯦ, ꯑꯁꯨꯝꯅ ꯋꯥꯔꯤ ꯑꯃ ꯈꯪꯂꯣꯏ ꯂꯣꯏꯁꯤꯟꯈꯤꯕ ꯑꯁꯤꯕꯨ ꯀꯅꯥꯅ ꯄꯦꯟꯒꯗꯧꯔꯤꯕꯅꯣ? ꯑꯗꯨꯅ ꯃꯕꯣꯛ ꯑꯗꯨꯅ ꯋꯥꯔꯤ ꯑꯗꯨꯒꯤ ꯃꯈꯥꯗꯣ ꯁꯦꯝꯖꯤꯟ ꯁꯥꯖꯤꯟꯅꯅꯕ ꯍꯣꯠꯅꯔꯛꯂꯝꯃꯤ꯫ ꯑꯁꯤꯕꯗꯣ ꯇꯨꯔꯦꯜꯗ ꯇꯥꯎꯊꯔꯛꯄ ꯂꯐꯨꯒꯤ ꯄꯣꯡ ꯑꯃꯗ ꯍꯥꯞꯀꯠꯂꯒ ꯂꯥꯏꯋꯥ ꯍꯩꯕ ꯃꯥꯏꯕ ꯑꯃꯅ ꯂꯥꯏꯋꯥ ꯇꯤꯟꯋꯥ ꯁꯣꯟꯕꯒꯤ ꯋꯥꯔꯤꯅꯤ꯫ ꯑꯗꯨꯕꯨ ꯅꯣꯡꯖꯨꯒꯤ ꯑꯍꯤꯡ ꯑꯗꯨꯗ ꯃꯨꯠꯁꯤ ꯃꯨꯠꯁꯤ ꯉꯥꯜꯂꯤꯕ ꯃꯩꯉꯥꯜ ꯑꯗꯨꯗ ꯃꯤꯍꯨꯟ ꯊꯥꯍꯨꯟ ꯁꯨꯗ꯭ꯔꯤꯕ ꯅꯨꯄꯥ ꯃꯆꯥꯗꯣ ꯇꯞꯅ ꯇꯞꯅ ꯑꯇꯨꯝꯕꯒꯤ ꯇꯥꯏꯕꯪꯗ ꯆꯪꯈꯤꯔꯝꯃꯤ꯫ ꯃꯕꯣꯛꯀꯤ ꯋꯥꯔꯤ ꯑꯗꯣ ꯄꯨꯝꯂꯣꯏ ꯂꯣꯏꯁꯤꯜꯂꯛꯄꯗ ꯅꯨꯄꯥ ꯃꯆꯥꯗꯣ ꯇꯨꯝꯗꯨꯅ ꯂꯩꯔꯝꯂꯦ꯫ ꯑꯃꯝꯕꯒꯤ ꯏꯆꯦꯜꯂꯛꯇ ꯇꯥꯎꯊꯈ꯭ꯔꯤꯕ ꯅꯨꯄꯥ ꯃꯆꯥꯗꯣ ꯅꯣꯡ ꯉꯥꯜꯂꯛꯂꯒ ꯂꯥꯏꯋꯥ ꯇꯤꯟꯋꯥ ꯁꯣꯟꯗꯨꯅ ꯑꯉꯥꯟꯕꯒꯤ ꯇꯥꯏꯕꯪꯗ ꯄꯨꯁꯤꯟꯗꯨꯅ ꯄꯨꯟꯁꯤ ꯑꯃꯁꯨꯡ ꯃꯉꯥꯜꯒ ꯃꯔꯨꯞ ꯁꯥꯟꯅꯍꯟꯕ ꯑꯃꯨꯛ ꯍꯟꯅ ꯃꯕꯣꯛꯅ ꯋꯥꯔꯤ ꯑꯗꯨꯒꯤ ꯃꯈꯥ ꯁꯝꯊꯕ ꯇꯥꯕꯅꯤ, ꯑꯉꯥꯡ ꯑꯗꯨꯒꯤ ꯊꯃꯣꯏ ꯄꯦꯟꯅꯅꯕ꯫